mayambu ahanamagtada warina chunggi maikaydagi ikok nona taram noksiri ngasisu ꯑꯩꯈꯣꯏꯅ ꯃꯤꯌꯥꯝꯒꯤꯗꯃꯛꯇ ꯄꯨꯔꯒ ꯂꯥꯛꯆꯔꯤ ꯑꯩꯈꯣꯏꯅ ꯊꯥꯖꯔꯛꯄ ꯋꯥꯔꯤꯗ ꯍꯦꯂꯣꯏ ꯂꯥꯕ ꯋꯥꯔꯤꯒꯤ ꯑꯍꯨꯝꯁꯨꯕ ꯇꯥꯡꯀ ꯉꯁꯤꯒꯤ ꯇꯥꯡꯀ ꯑꯁꯤꯗꯅ ꯋꯥꯔꯤꯁꯤꯅ ꯑꯃꯨꯛ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯄꯨꯟꯅ ꯇꯥꯕꯤꯔꯁꯤ ꯍꯦꯂꯣꯏ ꯂꯥꯕ ꯋꯥꯔꯤꯒꯤ ꯑꯍꯨꯝꯁꯨꯕ ꯇꯥꯡꯀ ꯉꯔꯥꯡꯒꯤ ꯇꯥꯡꯀ ꯑꯗꯨꯒꯤ ꯃꯈꯥ ꯆꯠꯊꯔꯛꯄ ꯃꯇꯝꯗꯅꯤ ꯍꯦꯂꯣꯏ ꯂꯥꯕꯒꯤ ꯁꯛꯇꯝ ꯂꯧꯔꯤꯕ ꯂꯥꯏ ꯑꯁꯤꯒ ꯑꯃꯨꯕꯤꯒ ꯋꯥꯔꯤ ꯀꯌꯥ ꯑꯃ ꯁꯥꯟꯅꯔꯤ ꯃꯥꯒꯤ ꯅꯤꯡꯉꯝꯗꯕ ꯃꯃꯥꯡꯗ ꯊꯣꯛꯈꯤꯕ ꯋꯥꯔꯤ ꯀꯌꯥ ꯑꯃꯕꯨ ꯑꯃꯨꯕꯤꯗ ꯃꯥꯅ ꯈꯔ ꯁꯥꯔꯝꯃꯤ ꯑꯗꯨꯕꯨ ꯊꯣꯡꯖꯤꯟ ꯃꯔꯨꯝꯗꯒꯤ ꯃꯃꯥꯟꯅꯕ ꯐꯦ ꯑꯃꯗꯤ ꯑꯀꯨꯟꯅ ꯃꯥꯕꯨ ꯂꯨꯝꯂꯒ ꯌꯦꯡꯂꯤꯕꯗꯣ ꯃꯗꯨ ꯍꯦꯂꯣꯏ ꯑꯗꯨꯅ ꯎꯔꯝꯃꯤ ꯑꯗꯨꯗꯒꯤ ꯃꯍꯥꯛꯅ ꯑꯃꯨꯕꯤꯗ ꯅꯪꯒꯤ ꯅꯇꯥꯎ ꯑꯅꯤꯅ ꯅꯪꯕꯨ ꯂꯨꯝꯂꯒ ꯌꯦꯡꯂꯤꯗꯨ ꯍꯥꯏꯗꯨꯅ ꯇꯥꯛꯂꯦ ꯃꯁꯤꯗꯒꯤ ꯃꯈꯣꯏ ꯑꯅꯤꯒꯤ ꯁꯥꯟꯅꯕ ꯋꯥꯔꯤ ꯑꯁꯤ ꯂꯣꯏꯁꯤꯟꯈꯤꯗ꯭ꯔꯦ ꯑꯁꯨꯝꯅ ꯑꯃꯨꯕꯤ ꯏꯃꯨꯡ ꯆꯠꯂꯛꯏ ꯏꯃꯨꯡꯗ ꯆꯪꯂꯛꯄ ꯃꯇꯝꯗ ꯃꯃꯥꯟꯅꯕ ꯑꯅꯤꯅ ꯃꯉꯣꯟꯗ ꯆꯞꯈꯠꯂꯤ ꯅꯪꯅ ꯇꯧꯔꯤꯕ ꯊꯕꯛꯇꯨ ꯀꯔꯤꯅꯣ ꯅꯪꯅ ꯀꯔꯤꯒꯨꯝꯕ ꯊꯕꯛ ꯈꯔ ꯇꯧꯈ꯭ꯔꯦ ꯀꯔꯤꯅꯣ ꯍꯥꯏꯌꯨ ꯍꯥꯏꯗꯅ ꯍꯟꯖꯤꯟ ꯃꯃꯥꯟꯅꯕ ꯑꯅꯤꯅ ꯍꯪꯉꯤ ꯑꯗꯨꯕꯨ ꯑꯃꯨꯕꯤꯅ ꯀꯩꯁꯨꯝ ꯇꯧꯗꯦ ꯍꯥꯏꯗꯨꯅ ꯂꯣꯠꯂꯤ ꯑꯁꯨꯝꯅ ꯃꯍꯥꯛꯅ ꯐꯅ ꯂꯣꯠꯈꯤꯕ ꯇꯥꯔꯕꯁꯨ ꯑꯃꯨꯕꯤꯒꯤ ꯇꯧꯈꯤꯕ ꯊꯕꯛꯁꯤꯡꯗ ꯆꯤꯡꯅꯕ ꯑꯗꯨꯒ ꯃꯍꯥꯛꯅ ꯑꯃꯨꯛ ꯂꯣꯟꯅ ꯊꯣꯛꯇꯨꯅ ꯇꯧꯔꯝꯂꯤꯕ ꯃꯥꯒꯤ ꯊꯕꯛꯁꯤꯡ ꯑꯁꯤꯗ ꯃꯃꯥꯟꯅꯕ ꯑꯅꯤꯁꯦ ꯆꯤꯡꯅꯕ ꯌꯥꯝꯅ ꯐꯥꯎꯈꯤ ꯆꯤꯡꯅ ꯑꯍꯤꯡ ꯑꯁꯤ ꯅꯣꯡꯉꯥꯜꯂꯝꯗꯥꯏꯒꯤ ꯃꯇꯝ ꯑꯁꯤꯗ ꯑꯅꯤ ꯑꯁꯤ ꯇꯨꯝꯕ ꯍꯥꯏꯕ ꯁꯨꯡꯌꯥ ꯌꯥꯗ꯭ꯔꯦ ꯃꯈꯣꯏꯅ ꯂꯣꯟꯅ ꯑꯃꯨꯕꯤꯁꯤ ꯀꯔꯤ ꯇꯧꯔꯛꯄꯅꯣ ꯍꯥꯏꯗꯨꯅ ꯌꯦꯡꯂꯤ ꯅꯣꯡꯉꯥꯜꯂꯛꯂꯦ ꯑꯌꯨꯛꯀꯤ ꯃꯇꯝ ꯑꯁꯤꯗ ꯃꯃꯥꯅ ꯑꯃꯨꯕꯤ ꯑꯃꯗꯤ ꯑꯃꯨꯕꯤꯒꯤ ꯃꯃꯥꯟꯅꯕ ꯑꯅꯤꯁꯤꯕꯨ ꯇꯨꯝꯕ ꯍꯧꯒꯠꯂꯣ ꯍꯥꯏꯗꯨꯅ ꯍꯧꯗꯣꯛꯏ ꯃꯈꯣꯏ ꯑꯍꯨꯝ ꯇꯨꯝꯕ ꯍꯧꯒꯠꯂꯛꯏ ꯃꯥꯒꯤ ꯊꯕꯛꯁꯤꯡ ꯂꯣꯏꯁꯤꯟꯅꯔꯤ ꯉꯔꯥꯡꯒꯤ ꯅꯨꯃꯤꯗꯥꯡꯒꯤ ꯃꯇꯝꯗꯗꯤ ꯃꯈꯣꯏꯅ ꯀꯦꯇꯨꯀꯤꯒꯤ ꯃꯁꯛ ꯑꯁꯤ ꯐꯖꯅ ꯎꯕ ꯅꯠꯇꯦ ꯑꯗꯨꯕు ꯉꯁꯤꯒꯤ ꯑꯌꯨꯛꯀꯤ ꯃꯇꯝ ꯑꯁꯤꯗ ꯀꯦꯇꯨꯀꯤꯅꯁꯨ ꯃꯥꯒꯤ ꯊꯕꯛꯁꯤꯡ ꯂꯣꯏꯁꯤꯜꯂꯒ ꯊꯣꯔꯛꯄ ꯃꯇꯝꯗꯗꯤ ꯃꯈꯣꯏ ꯑꯍꯨꯝ ꯑꯁꯤ ꯀꯦꯇꯨꯀꯤꯒꯤ ꯃꯁꯛ ꯃꯇꯧ ꯐꯖꯕꯁꯤꯗ ꯄꯨꯟꯅ ꯉꯥꯎꯏ ꯑꯃꯁꯨ ꯃꯆꯤꯟ ꯀꯥꯈꯤꯕꯗꯒꯤ ꯈꯨꯝꯕ ꯐꯥꯎ ꯉꯝꯅꯗ꯭ꯔꯦ ꯃꯇꯤꯟ ꯐꯥꯎꯕ ꯇꯥꯒꯦ ꯇꯧꯕ ꯌꯥꯎꯏ ꯃꯃꯥꯅ ꯉꯔꯥꯡꯒꯤ ꯂꯣꯏꯁꯤꯜꯍꯧꯗꯕ ꯋꯥꯔꯤꯁꯤꯡ ꯃꯥꯅ ꯈꯪꯍꯧꯗꯕ ꯋꯥꯔꯤꯁꯤꯡ ꯑꯁꯤ ꯀꯔꯤ ꯋꯥꯔꯤꯅꯣ ꯍꯥꯏꯗꯨꯅ ꯍꯪꯉꯤ ꯃꯁꯤꯗꯒꯤ ꯀꯦꯇꯨꯀꯤꯅꯁꯨ ꯊꯧꯗꯣꯛ ꯑꯁꯤ ꯀꯔꯝꯅ ꯊꯣꯛꯈꯤꯕꯅꯣ ꯍꯥꯏꯕꯗꯨꯒꯤ ꯋꯥꯔꯤ ꯂꯤꯔꯛꯏ ꯋꯥꯔꯤꯁꯤꯡ ꯑꯁꯤ ꯂꯣꯏꯅ ꯇꯥꯔꯕ ꯇꯨꯡꯗ ꯃꯃꯥꯁꯨ ꯒ꯭ꯌꯥꯟ ꯇꯥꯔꯦ ꯃꯃꯥꯗꯨꯒꯤ ꯋꯥꯈꯜꯗ ꯑꯍꯥꯟꯕ ꯈꯜꯂꯝꯕꯅ ꯆꯦꯜꯂꯤꯕꯅꯤ ꯍꯥꯏꯗꯨꯅ ꯈꯟꯕꯅꯤ ꯅꯨꯄꯤ ꯑꯁꯤ ꯍꯧꯖꯤꯛꯇꯤ ꯃꯍꯥꯛꯀꯤ ꯃꯌꯨꯝ ꯇꯝꯅ ꯊꯤꯜꯂꯨꯕ ꯇꯥꯔꯦ ꯑꯌꯨꯛ ꯑꯁꯤꯗ ꯆꯥꯛ ꯆꯥꯔꯒ ꯆꯠꯂꯁꯤ ꯍꯥꯏꯗꯨꯅ ꯅꯨꯄꯤ ꯑꯗꯨꯒ ꯃꯃꯥ ꯑꯗꯨꯒꯅ ꯆꯥꯛ ꯊꯣꯡꯂꯦ ꯑꯗꯨꯒ ꯃꯈꯣꯏ ꯄꯨꯟꯅ ꯆꯥꯛ ꯆꯥꯅꯕ ꯇꯧꯏ ꯆꯥꯛ ꯊꯣꯡꯂꯤꯉꯩꯒꯤ ꯃꯇꯝꯗꯁꯨ ꯑꯃꯨꯛꯇ ꯑꯣꯏꯕ ꯑꯍꯨꯝ ꯑꯁꯤ ꯂꯣꯟꯅ ꯑꯃꯅꯕꯨ ꯌꯦꯡ ꯑꯗꯨꯝ ꯇꯧꯔꯤꯕꯅꯤ ꯅꯨꯄꯤ ꯑꯁꯤꯁꯨ ꯃꯈꯣꯏ ꯑꯍꯨꯝꯒꯤ ꯃꯑꯣꯡ ꯃꯇꯧ ꯑꯁꯤꯗ ꯅꯣꯛꯐꯦꯠ ꯇꯧꯏ ꯅꯨꯄꯤ ꯑꯁꯤꯅ ꯌꯦꯡꯂꯛꯄ ꯅꯣꯛꯂꯛꯄꯗꯗꯤ ꯑꯍꯨꯝ ꯑꯁꯤ ꯂꯣꯏꯈ꯭ꯔꯦ ꯑꯩꯉꯣꯟꯗ ꯉꯥꯎꯔꯦ ꯑꯩꯉꯣꯟꯗ ꯄꯥꯝꯂꯦ ꯍꯥꯏꯕꯁꯤꯒꯤ ꯋꯥꯈꯜꯁꯦ ꯃꯈꯣꯏꯒꯤ ꯃꯁꯥꯗ ꯐꯥꯎꯅꯔꯤ ꯃꯁꯥ ꯈꯪꯗꯅ ꯑꯁꯥ ꯁꯥꯒꯠꯄꯁꯤꯁꯨ ꯈꯨꯅꯨꯡꯉꯥꯏ ꯑꯃꯅꯤ ꯍꯥꯏꯕꯗꯨꯅꯤ ꯑꯁꯨꯝꯅ ꯆꯥꯛ ꯊꯤꯕ ꯂꯣꯏꯔꯦ ꯃꯈꯣꯏ ꯄꯨꯟꯅ ꯆꯥꯛ ꯆꯥꯅꯕ ꯊꯧꯔꯥꯡ ꯇꯧꯔꯤꯉꯩ ꯑꯃꯨꯕꯤꯗꯤ ꯆꯥꯛ ꯆꯥꯕ ꯌꯥꯗ꯭ꯔꯦ ꯃꯍꯥꯛꯇꯤ ꯃꯥꯒ ꯂꯣꯏꯅꯔꯤꯕ ꯍꯦꯂꯣꯏ ꯂꯥꯕꯗꯨꯕꯨ ꯅꯤꯡꯁꯤꯡꯂꯛꯏ ꯃꯥ ꯃꯇꯣꯝꯇ ꯈꯜꯂꯤ ꯑꯃꯗꯨꯕꯨ ꯀꯔꯤ ꯆꯥꯔꯝꯒꯅꯤ ꯑꯩꯕꯨ ꯃꯥꯒꯤ ꯆꯥꯛ ꯈꯔ ꯄꯤꯁꯤꯔꯥꯅꯦ ꯑꯁꯨꯝꯅ ꯃꯌꯥꯝ ꯄꯨꯟꯅ ꯆꯥꯛ ꯆꯥꯔꯤꯉꯩ ꯃꯍꯥꯛꯇꯤ ꯆꯥꯛ ꯆꯥꯕꯗꯨ ꯌꯥꯎꯗ꯭ꯔꯦ ꯋꯥꯈꯜ ꯑꯃ ꯈꯜꯂꯒ ꯂꯩꯈ꯭ꯔꯦ ꯃꯃꯥꯅ ꯀꯩꯗꯧꯔꯒꯦ ꯍꯪꯉꯤ ꯃꯃꯥꯟꯅꯕ ꯑꯅꯤꯁꯨ ꯑꯃꯨꯕꯤꯒꯤ ꯃꯇꯧ ꯑꯁꯤꯗ ꯉꯛꯂꯤꯕꯅꯤ ꯑꯃꯨꯕꯤ ꯆꯥꯛ ꯁꯨꯡꯆꯥ ꯆꯥꯗ꯭ꯔꯦ ꯋꯥꯈꯜ ꯑꯃ ꯂꯥꯛꯏ ꯋꯥꯈꯜꯗꯨ ꯂꯥꯛꯄꯗꯒꯤ ꯃꯃꯥꯗ ꯃꯥꯅ ꯍꯥꯏꯔꯝꯃꯤ ꯏꯃꯥ ꯑꯩꯈꯣꯏ ꯍꯨꯏꯒꯤ ꯆꯥꯛ ꯄꯤꯈ꯭ꯔꯕꯣ ꯃꯃꯥꯅ ꯀꯩꯅꯣꯅꯦ ꯍꯣꯔꯦꯟ ꯆꯥꯛ ꯆꯥꯕ ꯂꯣꯏꯔꯒ ꯄꯤꯌꯨ ꯀꯩꯅꯣ ꯑꯃꯨꯕꯤꯅ ꯅꯨꯡꯉꯥꯏꯇꯦ ꯃꯥꯁꯨ ꯖꯤꯕꯅꯤ ꯑꯩꯈꯣꯏꯅ ꯆꯥꯔꯗꯤ ꯃꯥꯁꯨ ꯂꯧꯔꯝꯅꯤ ꯃꯥꯒꯤ ꯈꯤꯇ ꯈꯥꯏꯗꯣꯛꯀꯦ ꯍꯥꯏꯗꯨꯅ ꯃꯍꯥꯛꯅ ꯆꯥꯛ ꯈꯔ ꯈꯥꯏꯗꯣꯛꯏ ꯉꯁꯤꯒꯤ ꯃꯊꯦꯜ ꯑꯁꯤꯁꯨ ꯉꯥ ꯊꯣꯡꯕꯅꯤ ꯑꯃꯨꯕꯤꯅ ꯆꯥꯛ ꯏꯟꯁꯥꯡ ꯐꯖꯅ ꯄꯨꯈꯝ ꯑꯃꯗ ꯈꯥꯏꯗꯣꯛꯏ ꯑꯗꯨꯒ ꯍꯨꯏꯒꯤꯗꯃꯛꯇ ꯁꯥꯗꯨꯅ ꯃꯍꯥꯛꯅ ꯃꯅꯤꯡ ꯊꯣꯡꯅ ꯊꯣꯔꯛꯏ ꯃꯃꯥꯟꯅꯕ ꯑꯅꯤꯁꯨ ꯆꯥꯛ ꯆꯥꯍꯧꯔꯤ ꯑꯗꯨꯕꯨ ꯑꯃꯨꯕꯤ ꯊꯣꯛꯈꯤꯕꯁꯦ ꯄꯥꯈꯠꯂꯛꯄ ꯅꯠꯇꯦ ꯃꯥꯅ ꯈꯔ ꯂꯥꯞꯅ ꯊꯣꯛꯈ꯭ꯔꯦ ꯑꯗꯨꯒ ꯃꯤ ꯀꯅꯥ ꯑꯃꯠꯇ ꯂꯩꯇꯕ ꯑꯍꯥꯡꯕ ꯃꯇꯦꯛ ꯑꯃꯗꯒꯤ ꯃꯥꯅ ꯀꯧꯔꯔꯤ ꯑꯣꯏ ꯀꯥꯏ ꯂꯩꯒꯦ ꯍꯦꯂꯣꯏ ꯂꯥꯕ ꯍꯥꯏꯗꯨꯅ ꯇꯨꯅ ꯀꯧꯏ ꯑꯁꯨꯝꯅ ꯃꯥꯅ ꯀꯧꯕꯗꯒꯤ ꯊꯣꯔꯛꯂꯦ ꯃꯥꯅ ꯆꯥꯛ ꯏꯟꯁꯥꯡ ꯐꯖꯅ ꯄꯨꯔꯒ ꯂꯥꯛꯄꯁꯤ ꯎꯕꯗꯗꯤ ꯍꯦꯂꯣꯏ ꯂꯥꯕꯒꯤ ꯁꯛꯇꯝ ꯂꯧꯔꯤꯕ ꯂꯥꯏ ꯑꯁꯤ ꯉꯛꯄꯅ ꯀꯩꯅꯣꯝꯃ ꯇꯧꯈ꯭ꯔꯦ ꯃꯁꯤꯗ ꯑꯃꯨꯕꯤꯅ ꯑꯩ ꯅꯪꯒꯤ ꯆꯥꯛ ꯄꯨꯔꯛꯄꯅꯦ ꯁꯦ ꯑꯁꯤ ꯆꯥꯁꯤꯜꯂꯣ ꯑꯗꯨꯝꯅ ꯍꯥꯏꯔꯛꯄꯗꯗꯤ ꯍꯦꯂꯣꯏ ꯂꯥꯕꯅ ꯈꯨꯝꯃꯛꯏ ꯑꯩꯗꯤ ꯆꯥꯛ ꯆꯥꯗꯦ ꯋꯥꯗꯨ ꯇꯥꯕꯗ ꯑꯃꯨꯕꯤꯅ ꯑꯗꯨꯗꯤ ꯀꯔꯤ ꯆꯥꯔꯒ ꯍꯤꯡꯕ ꯑꯄꯨꯝ ꯑꯁꯥꯒꯨꯝꯕ ꯆꯥꯕ꯭ꯔꯥ ꯂꯥꯏ ꯑꯗꯨꯅ ꯆꯥꯗꯦ ꯑꯗꯨꯗꯤ ꯍꯩ ꯔꯥ ꯑꯊꯨꯝꯕꯒꯨꯝꯕꯗꯤ ꯆꯥꯕ꯭ꯔꯥ ꯆꯥꯗꯦ ꯑꯣ ꯑꯗꯨ ꯑꯣꯏꯗꯤ ꯈꯪꯉꯤ ꯕꯦꯇꯔꯤꯒꯨꯝꯕ ꯍꯥꯞꯄ꯭ꯔꯥ
ꯑꯗꯨ ꯍꯪꯂꯕꯁꯨ ꯀꯔꯤꯃꯠꯇ ꯅꯠꯇꯦ ꯍꯥꯏꯔꯛꯏ꯫ ꯃꯁꯤꯗꯒꯤ ꯑꯃꯨꯕꯤꯅ ꯌꯥꯏꯅꯦ, ꯀꯔꯤꯃꯠꯇ ꯆꯥꯗ꯭ꯔꯁꯨ ꯑꯗꯨꯝ ꯍꯤꯡꯕ ꯉꯝꯕ, ꯄꯥꯝꯖꯩꯅꯦ, ꯑꯩꯁꯨ ꯑꯗꯨꯃꯥꯏꯅ ꯇꯧꯕ ꯌꯥꯒꯗ꯭ꯔꯥ? ꯂꯥꯏ ꯑꯗꯨꯅ ꯈꯨꯝꯃꯤ, ꯌꯥꯔꯣꯏ ꯍꯥꯏ꯫ ꯑꯁꯨꯝꯅ ꯉꯥꯏꯍꯥꯛꯇꯪ ꯋꯥꯔꯤ ꯑꯁꯤ ꯄꯉꯥꯡꯗ ꯉꯥꯡꯅꯔꯤꯉꯩ ꯃꯥꯅ ꯈꯪꯅꯤꯡꯕꯗꯒꯤ ꯄꯪꯍꯪꯗ ꯍꯪꯂꯤꯉꯩ ꯇꯥꯟꯖꯥ ꯑꯁꯤꯗ ꯃꯃꯥꯟꯅꯕ ꯑꯅꯤꯗꯨꯗ ꯆꯤꯡꯅꯕꯗꯒꯤ ꯑꯃꯨꯛꯀꯁꯨ ꯂꯨꯝꯂꯒ ꯌꯦꯡꯂꯨꯔꯕꯅꯤ꯫ ꯃꯁꯤꯗꯒꯤ ꯃꯃꯥꯟꯅꯕ ꯑꯅꯤꯗꯨꯅ ꯌꯦꯡꯂꯦ ꯈꯪꯕꯗꯒꯤ ꯂꯥꯏ ꯑꯗꯨꯅ ꯍꯥꯏꯔꯛꯏ, ꯅꯪꯒꯤ ꯅꯇꯥꯎ ꯑꯅꯤꯁꯦ ꯅꯪꯕꯨ ꯌꯦꯡꯉꯁꯤ ꯌꯦꯡꯉꯣ꯫ ꯑꯗꯨꯝꯅ ꯍꯥꯏꯔꯛꯄꯗꯒꯤꯗꯤ ꯑꯃꯨꯕꯤꯁꯨ ꯈꯪꯗꯅꯕ ꯍꯥꯏꯗꯨꯅ ꯀꯨꯇꯨ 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 ꯂꯥ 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 ꯀꯨꯇꯨ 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 ꯍꯥꯏꯗꯨꯅ ꯄꯨꯀꯧ ꯀꯧꯈꯤ꯫ ꯃꯃꯥꯟꯅꯕ ꯑꯅꯤꯁꯦ ꯑꯃꯨꯕꯤꯒꯤ ꯃꯑꯣꯡ ꯃꯇꯧ ꯑꯁꯤꯗ ꯌꯥꯝ ꯆꯤꯡꯅꯔꯕꯅꯤ꯫ ꯑꯅꯤꯁꯤ ꯌꯥꯝ ꯊꯣꯟꯖꯜꯂꯛꯏ꯫ ꯀꯩꯅꯣ, ꯍꯨꯏꯁꯨ ꯂꯩꯇꯕꯗ ꯅꯪꯅ ꯀꯨꯇꯨ ꯀꯨꯇꯨ ꯀꯧꯔꯤꯁꯤ ꯀꯥꯏꯗꯅꯣ? ꯍꯨꯏꯅ ꯑꯁꯣꯝꯗ ꯂꯩꯔꯦ, ꯑꯗꯨꯒ ꯅꯪꯅ ꯁꯣꯝ ꯊꯣꯛꯏꯁꯤꯅ ꯀꯩꯒꯤꯅꯣ? ꯁꯦꯡꯅ ꯈꯨꯝꯃꯨ, ꯅꯪꯅ ꯇꯧꯔꯤꯕ ꯑꯔꯣꯟꯕ ꯊꯕꯛꯁꯤ ꯀꯩꯅꯣ ꯍꯥꯏꯌꯨ꯫ ꯅꯪ ꯇꯛꯊꯣꯛꯀꯗꯣꯔꯦ, ꯏꯃꯥꯗ ꯍꯥꯏꯗꯣꯛꯎꯔꯥ? ꯅꯠꯇ꯭ꯔꯒ ꯑꯇꯩ ꯂꯩꯀꯥꯏ ꯇꯥꯟꯅ ꯃꯤꯗ ꯍꯥꯏꯗꯣꯛꯎꯔꯥ? ꯅꯪꯅ ꯇꯧꯔꯤꯁꯦ ꯀꯔꯤꯅꯣ ꯍꯥꯏꯌꯨ, ꯁꯦꯡꯅ ꯍꯥꯏꯌꯨ, ꯅꯪꯅ ꯇꯧꯔꯤꯕ ꯊꯕꯛꯁꯤ ꯀꯔꯤꯅꯣ ꯍꯥꯏꯌꯨ ꯍꯥꯏꯗꯨꯅ ꯑꯀꯨꯟꯅ ꯃꯉꯣꯟꯗ ꯋꯥ ꯆꯞꯈꯠꯂꯤ꯫ ꯃꯃꯥꯟꯅꯕ ꯐꯦꯁꯨ ꯋꯥ ꯆꯞꯈꯠꯇꯨꯅ ꯍꯪꯉꯤ, ꯅꯪꯅ ꯑꯔꯣꯟꯕ ꯊꯕꯛ ꯑꯃ ꯇꯧꯔꯦ, ꯑꯩꯈꯣꯏꯗ ꯍꯥꯏꯌꯨ, ꯑꯩꯈꯣꯏꯗ ꯍꯥꯏꯌꯨ ꯍꯥꯏꯗꯨꯅ ꯍꯟꯖꯤꯟ ꯍꯟꯖꯤꯟ ꯇꯣꯏꯅ ꯇꯣꯏꯅ ꯍꯪꯂꯔꯤ꯫ ꯑꯗꯨꯕꯨ ꯑꯃꯨꯕꯤꯅ ꯑꯗꯨꯝ ꯉꯝꯈ꯭ꯔꯦ, ꯀꯩꯁꯨꯝ ꯅꯠꯇꯦꯕ ꯍꯥꯏꯗꯨꯅ ꯑꯗꯨꯝ ꯈꯨꯝꯃꯤ꯫ ꯃꯈꯣꯏꯒꯤ ꯃꯤꯠꯇꯗꯤ ꯁꯛꯇꯝ ꯑꯗꯨ ꯎꯕ ꯅꯠꯇꯦ, ꯑꯃꯨꯕꯤ ꯃꯊꯣꯝꯇꯅ ꯎꯕꯅꯤ꯫ ꯑꯗꯨꯅ ꯑꯃꯨꯕꯤꯅ ꯍꯥꯏꯕ ꯋꯥꯁꯦ ꯑꯗꯨꯝ ꯊꯥꯖꯈꯤ꯫ ꯃꯃꯥꯟꯅꯕ ꯑꯅꯤꯒꯤ ꯆꯤꯡꯅꯕꯗꯤ ꯁꯨꯡꯀꯣꯛ ꯀꯣꯛꯈꯤꯗꯦ꯫ ꯑꯁꯨꯝꯅ ꯃꯈꯣꯏꯁꯨ ꯉꯥꯏꯍꯥꯛꯇꯪ ꯋꯥꯔꯤ ꯁꯥꯔꯤꯉꯩ ꯃꯇꯝꯗꯗꯤ ꯑꯁꯣꯝꯗꯒꯤ ꯑꯃꯨꯛ ꯃꯃꯥꯗꯨꯅ ꯀꯧꯔꯛꯏ, ꯅꯈꯣꯏꯕꯨ ꯀꯗꯥꯏꯗ ꯂꯩꯕꯅꯣ, ꯆꯥꯛ ꯆꯥꯕꯁꯨ ꯂꯣꯏꯁꯤꯟꯗꯦ, ꯄꯃꯥꯡꯗ ꯃꯥꯡꯅꯔꯤꯗꯨ ꯀꯗꯥꯏꯗꯅꯣ ꯍꯥꯏꯗꯨꯅ ꯂꯥꯎꯔꯛꯄꯗꯒꯤ ꯃꯈꯣꯏ ꯑꯍꯨꯝ ꯑꯁꯦ ꯄꯨꯟꯅ ꯆꯪꯉꯤ꯫ ꯃꯥꯒꯤ ꯃꯈꯨꯠꯇ ꯄꯥꯏꯔꯝꯕ ꯆꯥꯛ ꯏꯟꯁꯥꯡ ꯑꯗꯨꯗꯤ ꯃꯅꯥꯛꯇꯨꯗ ꯊꯝꯂꯝꯂꯕꯅꯤ꯫ ꯑꯗꯨꯒ ꯃꯈꯣꯏ ꯄꯨꯟꯅ ꯆꯠꯂꯛꯏ꯫ ꯑꯃꯨꯛ ꯆꯥꯛ ꯆꯥꯔꯔꯦ꯫ ꯆꯥꯛ ꯆꯥꯔꯒ ꯃꯈꯣꯏ ꯄꯨꯟꯅ ꯂꯩꯔꯤꯉꯩ ꯍꯟꯗꯛꯃꯨꯛꯇꯤ ꯃꯈꯣꯏꯒꯤ ꯆꯥꯛꯁꯪ ꯑꯗꯨꯒꯤ ꯃꯅꯤꯡ ꯊꯣꯡꯗꯒꯤ ꯂꯨꯝꯂꯒ ꯑꯗꯨꯝ ꯌꯦꯡꯂꯔꯦ ꯍꯦꯂꯣꯏ ꯂꯥꯛꯑꯒ ꯁꯛꯇꯝ ꯑꯁꯤꯅ꯫ ꯆꯥꯛ ꯆꯥꯔꯝꯕꯗꯒꯤ ꯊꯣꯡꯖꯤꯟ ꯃꯄꯥꯟꯂꯣꯝꯗꯒꯤ ꯌꯦꯡꯂꯛꯄꯗꯨ ꯎꯕꯗꯗꯤ ꯑꯃꯨꯕꯤ ꯆꯥꯔꯝꯕꯗꯨ ꯂꯦꯞꯂꯦ꯫ ꯀꯩꯅꯣ, ꯍꯥꯏꯗꯨꯅ ꯃꯉꯥ ꯑꯁꯤ ꯅꯣꯝꯃꯤ꯫ ꯍꯟꯗꯛꯃꯨꯛꯇꯤ ꯃꯥꯒꯤ ꯃꯑꯣꯡ ꯃꯇꯧ ꯑꯁꯦ ꯃꯃꯥꯗ ꯅꯠꯇꯅ ꯀꯦꯇꯨꯀꯤ ꯃꯃꯥꯟꯅꯕ ꯑꯅꯤꯁꯨ ꯎꯔꯦ꯫ ꯃꯃꯥꯟꯅꯕ ꯑꯅꯤꯁꯨ ꯑꯃꯨꯕꯤꯒꯤ ꯃꯑꯣꯡ ꯃꯇꯧ ꯑꯁꯤꯗ ꯉꯛꯈ꯭ꯔꯦ꯫ ꯑꯃꯨꯕꯤꯁꯨ ꯃꯥꯅ ꯋꯥ ꯉꯥꯡꯉꯨꯔꯤꯕ ꯇꯧꯔꯨꯔꯤꯕ ꯏꯪꯒꯤꯜ ꯑꯁꯦ ꯇꯧꯅꯤꯡꯅ ꯇꯧꯈꯤꯕ ꯅꯠꯇꯦ, ꯁꯣꯏꯈꯤꯕꯗꯒꯤ ꯇꯧꯈꯤꯕꯅꯤ꯫ ꯃꯃꯥꯅ ꯃꯉꯣꯟꯗ ꯍꯪꯉꯤ, ꯏꯕꯨꯡꯉꯣ ꯀꯩꯗꯧꯔꯒꯦ ꯍꯥꯏꯗꯨꯅ꯫ ꯑꯃꯨꯕꯤ ꯈꯨꯝꯐꯝ ꯈꯪꯗꯅ ꯀꯩꯁꯨꯝ ꯅꯠꯇꯦ, ꯀꯩꯅꯣꯝꯃ ꯍꯥꯏꯗꯨꯅ ꯈꯨꯝꯃꯤ꯫ ꯃꯃꯥꯟꯅꯕ ꯑꯅꯤꯁꯨ ꯈꯨꯗꯛ ꯑꯁꯤꯗ ꯆꯥꯟꯁ ꯂꯧꯗꯨꯅ ꯃꯃꯥꯗ ꯍꯥꯏꯔꯛꯏ, ꯏꯃꯥ, ꯅꯆꯥꯅꯨꯄꯥꯁꯦ ꯀꯩꯅꯣꯝꯃ ꯇꯧꯔꯦ, ꯀꯔꯤꯒꯨꯝꯕ ꯑꯔꯣꯟꯕ ꯊꯕꯛ ꯑꯃ ꯇꯧꯔꯤꯕ꯭ꯔꯥ? ꯅꯠꯇ꯭ꯔꯒ ꯉꯥꯎꯔꯤꯕ꯭ꯔꯥ ꯀꯩꯅꯣꯝꯃ ꯇꯧꯔꯦ꯫ ꯃꯅꯤꯡꯗ ꯆꯥꯛ ꯊꯥꯕꯅ ꯆꯠꯂꯤ, ꯆꯥꯛꯁꯨ ꯊꯥꯔꯝꯗꯦ꯫ ꯏꯃꯥ, ꯑꯃꯨꯕꯤꯒꯤ ꯃꯑꯣꯡ ꯃꯇꯧ ꯑꯁꯦ ꯃꯥꯒꯤꯁꯦ ꯀꯩꯅꯣꯝꯃ ꯏꯇꯧ ꯇꯧꯏ꯫ ꯑꯗꯨꯝꯅ ꯍꯥꯏꯔꯛꯄꯗꯗꯤ ꯀꯦꯇꯨꯀꯤꯁꯨ ꯉꯛꯏ꯫ ꯀꯦꯇꯨꯀꯤꯁꯨ ꯉꯔꯥꯡꯒꯤ ꯅꯨꯃꯤꯗꯥꯡꯒꯤ ꯊꯧꯗꯣꯛꯇ ꯑꯉꯛꯄ ꯑꯀꯤꯕ ꯀꯔꯤꯒꯨꯝꯕ ꯈꯔꯗꯤ ꯐꯥꯎꯈꯤꯕꯅꯤ꯫ ꯑꯁꯨꯝꯅ ꯃꯈꯣꯏꯅ ꯋꯥꯔꯤꯁꯤ ꯁꯥꯟꯅꯔꯛꯄ ꯃꯇꯝ ꯑꯁꯤꯗ ꯀꯦꯇꯨꯀꯤꯅꯁꯨ ꯑꯃꯨꯕꯤꯗ ꯃꯨꯟꯅ ꯌꯦꯡꯉꯤ꯫ ꯃꯥꯅ ꯌꯦꯡꯂꯕꯗꯤ ꯉꯛꯄꯗꯒꯤ ꯌꯦꯡꯖꯕꯅꯤ꯫ ꯑꯗꯨꯝꯅ ꯃꯍꯥꯛꯅ ꯌꯦꯡꯊꯣꯔꯛꯄ ꯃꯇꯝꯗ ꯑꯃꯨꯕꯤꯅꯁꯨ ꯃꯥꯒꯤ ꯃꯥꯏꯊꯣꯡ ꯑꯁꯤ ꯑꯣꯟꯊꯣꯛꯂꯛꯏ꯫ ꯃꯁꯤꯗ ꯃꯈꯣꯏ ꯑꯅꯤ ꯃꯤꯠ ꯆꯥꯟꯅꯈꯤ꯫ ꯑꯃꯨꯕꯤ ꯏꯀꯥꯏꯗꯨꯅ ꯃꯥꯒꯤ ꯃꯥꯏ ꯑꯁꯤ ꯅꯣꯟꯊꯈꯤ꯫ ꯃꯉꯣꯟꯗ ꯆꯤꯡꯅꯕ ꯀꯔꯤꯒꯨꯝꯕ ꯈꯔꯗꯤ ꯐꯥꯎꯈꯤ꯫ ꯑꯗꯨꯕꯨ ꯃꯈꯣꯏꯒꯤ ꯃꯤꯠꯇꯗꯤ ꯎꯕ ꯉꯝꯗꯕꯅꯤꯅ ꯐꯅ ꯐꯥꯎꯖꯕ ꯇꯥꯔꯕꯁꯨ ꯑꯗꯨꯝ ꯀꯩꯁꯨꯝ ꯈꯟꯈꯤꯗꯦ ꯍꯥꯏꯕꯗꯨꯅꯤ꯫ ꯆꯥꯛ ꯆꯥꯕ ꯇꯣꯛꯑꯦ꯫ ꯃꯃꯥꯗꯤ ꯀꯦꯇꯨꯀꯤ ꯊꯤꯟꯕ ꯆꯠꯄ ꯌꯥꯎꯗ꯭ꯔꯦ, ꯃꯍꯥꯛ ꯂꯩꯍꯧꯔꯝꯃꯤ꯫ ꯀꯦꯇꯨꯀꯤ ꯑꯗꯨꯒ ꯃꯈꯣꯏ ꯅꯨꯄꯥ ꯑꯍꯨꯝ ꯑꯁꯤꯒ ꯄꯨꯟꯅ ꯀꯦꯇꯨꯀꯤꯒꯤ ꯂꯩꯀꯥꯏ ꯃꯥꯒꯤ ꯈꯨꯜ ꯑꯗꯨ ꯇꯝꯅ ꯆꯠꯅꯕ ꯊꯣꯔꯛꯏ꯫ ꯃꯈꯣꯏꯅ ꯋꯥꯔꯤ ꯁꯥꯅ ꯁꯥꯅ ꯂꯝꯕꯤꯗ ꯁꯨꯝ ꯆꯠꯄ ꯃꯇꯝ ꯑꯁꯤꯗ ꯃꯈꯣꯏꯒꯤ ꯇꯨꯡꯗ ꯂꯥꯏ ꯑꯁꯤ ꯑꯗꯨꯝ ꯏꯟꯅꯩ꯫ ꯃꯈꯣꯏꯁꯤꯡ ꯀꯅꯥꯃꯠꯇꯅ ꯎꯗꯦ, ꯑꯃꯨꯕꯤ ꯃꯇꯣꯝꯇꯅ ꯎꯕꯅꯤ꯫ ꯑꯁꯨꯝꯅ ꯑꯗꯨꯝ ꯆꯠꯂꯝꯕꯗꯒꯤ ꯂꯝꯕꯤ ꯑꯁꯤ ꯐꯅꯌꯥꯝꯅ ꯁꯥꯡꯕꯅꯤ꯫ ꯋꯥꯔꯤ ꯁꯥꯗꯨꯅ ꯍꯣꯔꯦꯟ ꯅꯪꯕꯨ ꯌꯨꯝꯗ ꯌꯧꯕ ꯃꯇꯝ ꯑꯁꯤꯗ ꯌꯨꯝꯒꯤ ꯑꯍꯜꯁꯤꯡꯅ ꯀꯔꯤ ꯀꯔꯤ ꯍꯥꯏꯕꯤꯒꯅꯤ ꯍꯥꯏꯗꯨꯅ ꯃꯈꯣꯏꯅ ꯋꯥ ꯍꯪꯉꯤ꯫ ꯀꯦꯇꯨꯀꯤꯅꯁꯨ ꯐꯖꯅ ꯈꯨꯝꯃꯤ꯫ ꯉꯔꯥꯡꯒꯤ ꯊꯧꯗꯣꯛ ꯑꯗꯨꯒꯤ ꯈꯪꯕ ꯀꯅꯥꯒꯨꯝꯕꯁꯤꯡ ꯌꯥꯎꯒꯅꯤ꯫ ꯌꯨꯝꯗꯁꯨ ꯌꯥꯝꯅ ꯄꯥꯈꯠꯅꯔꯝꯒꯅꯤ꯫ ꯑꯩꯅꯁꯨ ꯑꯆꯨꯝꯕ ꯈꯨꯗꯤꯡꯃꯛ ꯂꯤꯒꯅꯤ꯫ ꯏꯕꯨꯡꯁꯤꯡ ꯊꯦꯡꯅꯕꯗꯒꯤ ꯑꯩꯒꯤ ꯂꯥꯏꯕꯛ ꯐꯕꯅꯤ꯫ ꯏꯃꯥ ꯄꯥꯕꯨꯡꯒꯁꯨ ꯅꯈꯣꯏꯒꯤ ꯃꯁꯛ ꯈꯪꯍꯟꯒꯦ꯫ ꯑꯩꯅ ꯑꯁꯦꯡꯕ ꯈꯨꯗꯤꯡꯃꯛ ꯍꯥꯏꯔꯕꯗ ꯃꯈꯣꯏꯅ ꯊꯥꯖꯅꯤꯗ ꯍꯥꯏꯗꯨꯅ ꯀꯦꯇꯨꯀꯤꯅ ꯈꯨꯝꯃꯤ꯫ ꯋꯥꯔꯤ ꯁꯥꯅ ꯁꯥꯅ ꯆꯠꯄꯗ ꯂꯝ ꯑꯁꯦ ꯈꯔ ꯃꯈꯩ ꯁꯥꯡꯉꯤ꯫ ꯃꯃꯥꯟꯅꯕ ꯑꯅꯤꯁꯦ ꯃꯈꯣꯡ ꯁꯤꯊꯔꯛꯑꯕꯅꯤ꯫ ꯑꯗꯨꯒ ꯑꯃꯨꯕꯤꯁꯨ ꯃꯥꯒꯤ ꯃꯈꯣꯡ ꯑꯁꯦ ꯁꯤꯊꯔꯕꯅꯤ꯫ ꯀꯦꯇꯨꯀꯤꯗꯤ ꯀꯔꯤꯃꯠꯇ ꯍꯥꯏꯗꯦ, ꯑꯗꯨꯝ ꯆꯠꯂꯤ꯫ ꯃꯍꯥꯛꯁꯨ ꯋꯥꯗꯤ ꯋꯥꯔꯤꯕꯖꯥꯠꯅꯤ꯫ ꯀꯌꯥꯗꯅ ꯌꯦꯡꯉꯨ ꯑꯃꯨꯕꯤꯗꯤ ꯉꯁꯥꯏꯒꯤ ꯂꯥꯏ ꯑꯁꯤꯅ ꯃꯥꯒꯤ ꯃꯇꯦꯡ ꯄꯥꯡꯉꯤ ꯈꯪꯕꯗꯒꯤ ꯃꯥꯅ ꯂꯣꯟꯅ ꯁꯣꯜꯂꯤ꯫ ꯑꯩ ꯋꯥꯕꯅ ꯌꯥꯗ꯭ꯔꯦꯗ, ꯈꯔ ꯅꯨꯡꯉꯥꯏꯅ ꯆꯠꯄ ꯐꯪꯉꯗꯤ ꯐꯒꯗꯕꯅꯤꯗ ꯍꯥꯏꯗꯨꯅ ꯃꯥꯅ ꯇꯞꯅ ꯁꯣꯜꯂꯤ꯫ ꯃꯃꯥꯟꯅꯕꯅꯤꯅ ꯐꯪꯂꯣꯏꯌꯦ, ꯅꯨꯡꯉꯥꯏꯕ ꯌꯥꯝ ꯄꯥꯝꯒꯅꯨ, ꯅꯪꯒꯤ ꯑꯃꯛ ꯆꯠꯄꯗ ꯈꯦꯠꯄꯒꯤ ꯋꯥꯈꯜ ꯈꯟꯕꯗꯣ, ꯅꯨꯡꯉꯥꯏꯕ ꯌꯥꯝ ꯄꯥꯝꯕꯗꯣ ꯈꯟꯒꯅꯨ, ꯇꯨꯃꯤꯟ ꯆꯠꯂꯣ, ꯌꯧꯒꯗꯣꯔꯦ,
ꯌꯥꯝꯗ꯭ꯔꯦ ꯆꯠꯂꯣ ꯆꯠꯂꯣ ꯍꯥꯏꯗꯨꯅ ꯃꯃꯥꯟꯅꯕꯅꯤꯅ ꯍꯥꯏꯔꯦ ꯃꯥꯅ ꯋꯥꯏ ꯍꯥꯏꯗꯨꯅ ꯃꯆꯤꯟꯗꯒꯤ ꯁꯣꯜꯂꯨꯕꯗꯒꯤ ꯃꯥꯒꯤ ꯇꯨꯡꯗ ꯏꯜꯂꯛꯂꯤꯕ ꯂꯥꯏ ꯑꯁꯤꯅ ꯑꯗꯨꯝ ꯑꯃꯨꯕꯤꯒꯤ ꯃꯇꯦꯡ ꯄꯥꯡꯈ꯭ꯔꯦ ꯃꯈꯥꯗ ꯃꯥꯅ ꯎꯞꯊꯔꯒ ꯂꯩꯔꯦ ꯑꯗꯨꯒ ꯑꯃꯨꯕꯤꯕꯨ ꯃꯥꯒꯤ ꯃꯁꯥꯗ ꯇꯣꯡꯍꯜꯂꯤ ꯑꯗꯨꯒ ꯍꯧꯖꯤꯛꯇꯤ ꯑꯃꯨꯕꯤꯁꯤ ꯇꯥꯎꯕꯒꯤ ꯃꯑꯣꯡꯗ ꯆꯠꯍꯜꯂꯝꯃꯤ ꯌꯥꯝꯅ ꯅꯛꯅ ꯂꯩꯕꯥꯛ ꯃꯈꯥꯗ ꯊꯦꯡꯍꯟꯗꯅ ꯌꯥꯝꯅ ꯅꯛꯅ ꯆꯠꯍꯟꯕꯅꯤ ꯃꯈꯣꯏꯁꯨ ꯑꯗꯨꯝ ꯆꯠꯄꯅꯤꯅ ꯚꯥꯞ ꯑꯣꯏꯔꯦ ꯑꯗꯨꯕꯨ ꯂꯝꯕꯤ ꯃꯇꯥꯏꯗ ꯂꯩꯔꯝꯕ ꯃꯈꯣꯏ ꯃꯤꯑꯣꯏ ꯈꯔꯗꯤ ꯑꯃꯨꯕꯤꯅ ꯃꯥꯒꯤ ꯃꯁꯥꯁꯦ ꯇꯥꯎꯔꯒ ꯆꯠꯄꯒꯨम ꯇꯧꯔꯤꯕꯁꯤ ꯃꯈꯣꯏ ꯎꯔꯝꯃꯤ ꯃꯁꯤꯗꯒꯤ ꯑꯃꯨꯕꯤꯕꯨ ꯎꯕꯗ ꯃꯈꯣꯏꯅ ꯉꯛꯅ ꯂꯝꯕꯤ ꯃꯇꯥꯏꯗ ꯌꯦꯡꯅꯔꯛꯏ ꯑꯗꯨꯕꯨ ꯃꯈꯣꯏꯒꯤ ꯋꯥꯈꯜꯗꯅ ꯅꯨꯄꯤ ꯃꯁꯛ ꯐꯖꯕꯤ ꯑꯃꯒ ꯆꯠꯃꯤꯟꯅꯕꯒꯤ ꯌꯦꯡꯂꯤꯕ꯭ꯔꯥ ꯍꯥꯏꯗꯨꯅ ꯈꯜꯂꯤ ꯑꯁꯨꯝꯅ ꯃꯈꯣꯏ ꯑꯗꯨꯝ ꯆꯠꯂꯝꯕꯗꯒꯤ ꯂꯝꯕꯤ ꯃꯇꯥꯏꯗ ꯂꯩꯔꯝꯕ ꯃꯤꯑꯣꯏꯁꯤꯡꯅ ꯑꯃꯨꯕꯤꯕꯨ ꯎꯕꯗ ꯀꯤꯅ ꯉꯛꯅ ꯌꯦꯡꯅꯩ ꯑꯗꯨꯒ ꯀꯔꯤꯒꯨꯝꯕ ꯇꯥꯟꯖꯥꯗꯅ ꯆꯦꯟꯁꯤꯟꯅꯈꯤꯕꯁꯨ ꯌꯥꯎꯏ ꯑꯁꯨꯝꯅ ꯉꯁꯥꯏꯋꯥꯏꯗ ꯌꯦꯡꯂꯝꯕꯗꯒꯤ ꯍꯟꯗꯛꯃꯛꯅ ꯀꯤꯗꯨꯅ ꯆꯦꯟꯁꯤꯟꯅꯕꯒꯤ ꯃꯑꯣꯡ ꯃꯇꯧ ꯑꯁꯤ ꯎꯕ ꯃꯇꯝ ꯑꯁꯤꯗ ꯃꯈꯣꯏꯁꯤꯡ ꯑꯁꯤ ꯆꯞ ꯂꯦꯞꯄꯤ ꯑꯗꯨꯒ ꯀꯩꯒꯤꯅꯣ ꯅꯈꯣꯏꯅ ꯀꯤꯗꯨꯅ ꯆꯦꯜꯂꯤꯕ ꯂꯣꯠꯂꯤꯕꯗꯨꯕꯨ ꯀꯔꯤꯒꯤꯅꯣ ꯑꯩꯈꯣꯏ ꯀꯩꯗꯧꯈ꯭ꯔꯒꯦ ꯍꯥꯏꯗꯨꯅ ꯐꯦꯟꯅ ꯀꯟꯅ ꯂꯥꯎꯏ ꯃꯈꯣꯏꯅ ꯀꯤꯔꯤꯕꯗꯤ ꯃꯃꯥꯟꯅꯕꯁꯤꯡ ꯑꯇꯩꯕꯨ ꯅꯠꯇꯦ ꯃꯈꯣꯏꯅ ꯑꯃꯨꯕꯤꯒꯤ ꯃꯈꯣꯡ ꯑꯁꯤ ꯂꯩꯃꯥꯏ ꯊꯦꯡꯗꯅ ꯇꯥꯎꯔꯒ ꯆꯠꯄꯒꯤ ꯃꯑꯣꯡ ꯃꯇꯧ ꯑꯁꯤ ꯎꯕꯗ ꯀꯤꯗꯨꯅ ꯆꯦꯟꯅꯕꯅꯤ ꯑꯁꯨꯝꯅ ꯃꯈꯣꯏꯅ ꯉꯥꯏꯍꯥꯛꯇꯪ ꯂꯦꯞꯂꯤꯉꯩ ꯇꯥꯟꯖꯥ ꯑꯁꯤꯗ ꯂꯥꯏ ꯑꯗꯨꯁꯨ ꯄꯪꯂꯤꯕ꯭ꯔꯥ ꯀꯩꯅꯣ ꯈꯪꯗꯦ ꯃꯌꯥꯝꯅ ꯀꯤꯅꯔꯤꯕꯁꯦ ꯃꯥꯁꯨ ꯊꯋꯥ ꯁꯥꯔꯨꯗ꯭ꯔ ꯃꯥꯜꯂꯤ ꯑꯃꯨꯕꯤꯁꯨ ꯃꯇꯨꯞꯀꯨꯗ ꯇꯣꯡꯂꯒ ꯅꯨꯡꯉꯥꯏꯅ ꯂꯦꯞꯂꯤ ꯃꯥꯁꯨ ꯀꯨꯝꯊꯕꯒꯤ ꯋꯥꯈꯜ ꯈꯜꯂꯨꯗ꯭ꯔꯦ ꯑꯁꯨꯝꯅ ꯃꯈꯣꯏꯅ ꯂꯦꯞꯂꯤꯉꯩ ꯇꯥꯟꯖꯥ ꯑꯁꯤꯗ ꯀꯦꯇꯨꯀꯤꯅꯁꯨ ꯃꯥꯒꯤ ꯃꯥꯏꯊꯣꯡ ꯑꯁꯤ ꯑꯣꯟꯊꯣꯔꯛꯏ ꯑꯣꯟꯊꯣꯔꯛꯄ ꯃꯇꯝꯗ ꯃꯥꯒꯤ ꯅꯥꯀꯟꯗ ꯅꯛꯅ ꯂꯦꯞꯂꯤꯕ ꯑꯃꯨꯕꯤꯁꯦ ꯃꯥꯒꯤ ꯃꯈꯣꯡ ꯑꯁꯤ ꯃꯊꯛꯇ ꯇꯥꯎꯔꯒ ꯂꯩꯔꯝꯕꯁꯤ ꯎꯔꯝꯃꯤ ꯃꯁꯤ ꯎꯕꯗꯒꯤ ꯀꯦꯇꯨꯀꯤ ꯃꯃꯤꯠ ꯃꯅꯥ ꯀꯟꯅ ꯎꯏꯁꯤꯜꯂꯤ ꯃꯅꯥꯀꯣꯡ ꯃꯦꯟꯁꯤꯜꯂꯒ ꯏꯃꯥ ꯍꯥꯏꯗꯨꯅ ꯂꯥꯎꯈꯤ ꯃꯈꯥꯗ ꯐꯝꯊꯈꯤ ꯃꯃꯥꯟꯅꯕ ꯑꯅꯤꯁꯨ ꯀꯦꯇꯨꯀꯤꯅ ꯃꯊꯣꯡ ꯃꯔꯝ ꯈꯪꯗꯅ ꯂꯥꯎꯔꯛꯄꯁꯤꯗ ꯃꯈꯣꯏꯁꯨ ꯇꯨꯡ ꯃꯥꯡ ꯌꯦꯡꯗꯅ ꯍꯣꯏꯃꯥ ꯍꯥꯏꯗꯨꯅ ꯃꯈꯣꯏ ꯑꯅꯤꯁꯨ ꯄꯥꯏꯊꯣꯛꯈꯤ ꯃꯈꯣꯏꯁꯨ ꯃꯔꯝ ꯑꯁꯤ ꯀꯩꯅꯣ ꯈꯪꯕ ꯅꯠꯇꯦ ꯀꯦꯇꯨꯀꯤꯗꯤ ꯉꯔꯥꯡꯒꯤ ꯅꯨꯃꯤꯗꯥꯡ ꯑꯊꯦꯡꯕ ꯃꯇꯝꯗ ꯊꯣꯛꯈꯤꯕ ꯄꯥꯏꯕꯒꯨꯝ ꯀꯔꯤꯒꯨꯝꯕ ꯇꯧꯈꯤꯕ ꯁꯛꯇꯝꯁꯤꯡ ꯑꯗꯨꯒ ꯉꯁꯤꯒꯤ ꯃꯇꯝ ꯑꯁꯤꯗꯁꯨ ꯑꯃꯨꯕꯤꯗ ꯑꯣꯏꯔꯤꯕ ꯃꯑꯣꯡ ꯃꯇꯧ ꯑꯁꯤꯗ ꯃꯥ ꯍꯦꯟꯅ ꯀꯤꯕꯅꯤ ꯑꯗꯨꯝꯅ ꯅꯨꯄꯤꯗꯨꯅ ꯐꯝꯊꯈꯤꯕꯗꯒꯤ ꯑꯃꯨꯕꯤꯁꯦ ꯌꯥꯝꯅ ꯊꯨꯅ ꯀꯨꯝꯊꯩ ꯑꯗꯨꯒ ꯀꯩꯗꯧꯔꯒꯦ ꯍꯥꯏꯗꯨꯅ ꯃꯥꯅ ꯀꯦꯇꯨꯀꯤꯕꯨ ꯊꯦꯝꯃꯤ ꯀꯦꯇꯨꯀꯤ ꯑꯃꯨꯕꯤꯅ ꯐꯝꯊꯔꯛꯄ ꯃꯇꯝ ꯑꯁꯤꯗ ꯍꯦꯟꯅ ꯀꯤꯈꯤꯕꯗꯨꯅ ꯀꯟꯅ ꯂꯥꯎꯏ ꯑꯩꯉꯣꯟꯗ ꯊꯦꯡꯂꯛꯀꯅꯨ ꯍꯥꯏꯔꯤ ꯃꯃꯥꯟꯅꯕ ꯑꯅꯤꯁꯨ ꯑꯃꯨꯕꯤꯕꯨ ꯌꯥꯝꯅ ꯆꯤꯡꯅꯕꯅꯤ ꯍꯟꯗꯛꯃꯛꯇꯤ ꯑꯃꯨꯕꯤꯒꯤ ꯑꯔꯣꯟꯕꯁꯦ ꯅꯨꯄꯤ ꯑꯁꯤꯅ ꯎꯔꯕ꯭ꯔꯥ ꯍꯥꯏꯕꯒꯤ ꯋꯥꯈꯜ ꯑꯃ ꯃꯈꯣꯏꯅꯁꯨ ꯈꯜꯂꯤ ꯑꯁꯨꯝꯅ ꯃꯃꯥꯟꯅꯕ ꯑꯅꯤꯅꯁꯨ ꯀꯦꯇꯨꯀꯤꯒꯤ ꯃꯅꯥꯛꯇ ꯆꯪꯁꯤꯜꯂꯦ ꯑꯗꯨꯒ ꯑꯃꯨꯕꯤꯗ ꯅꯪ ꯊꯦꯡꯂꯛꯀꯅꯨ ꯏꯇꯥꯎ ꯅꯪ ꯁꯦꯡꯅ ꯍꯥꯏꯌꯨ ꯅꯪꯅ ꯇꯧꯔꯤꯕ ꯊꯕꯛꯁꯤ ꯀꯔꯤꯅꯣ ꯑꯩꯈꯣꯏꯕꯨꯗꯤ ꯎꯍꯧꯗꯦ ꯑꯗꯨꯕꯨ ꯅꯨꯄꯤꯁꯤꯅ ꯀꯤꯔꯤꯕꯁꯤ ꯀꯔꯤꯒꯤꯅꯣ ꯃꯔꯝ ꯁꯦꯡꯅ ꯍꯥꯏꯌꯨ ꯍꯥꯏꯗꯨꯅ ꯃꯈꯣꯏꯅ ꯆꯞꯈꯠꯂꯛꯏ ꯑꯃꯨꯕꯤ ꯋꯥ ꯂꯣꯠꯂꯤ ꯑꯩ ꯀꯩꯁꯨꯝ ꯇꯧꯗꯦ ꯍꯥꯏꯔꯤ ꯑꯗꯨꯕꯨ ꯀꯦꯇꯨꯀꯤꯒꯤ ꯃꯤꯠꯇꯗꯤ ꯇꯁꯦꯡꯅ ꯎꯈꯤꯕꯅꯤꯅ ꯌꯥꯗ꯭ꯔꯦ ꯃꯃꯥꯟꯅꯕ ꯐꯦꯅ ꯅꯪꯅ ꯀꯩꯁꯨꯝ ꯇꯧꯗꯦ ꯍꯥꯏꯔꯒ ꯀꯦꯇꯨꯀꯤꯅ ꯀꯞꯂꯤꯁꯤꯅ ꯑꯩꯈꯣꯏ ꯎꯗ꯭ꯔꯤꯉꯩ ꯇꯥꯟꯖꯥꯗ ꯅꯪꯒꯤ ꯍꯧꯅꯕꯤ ꯀꯦꯇꯨꯀꯤꯅ ꯑꯃ ꯀꯞꯂꯒ ꯑꯗꯨ ꯅꯠꯇꯦ ꯃꯥ ꯂꯥꯏꯅꯤ ꯑꯁꯤ ꯂꯥꯏꯅꯤ ꯍꯥꯏꯗꯨꯅ ꯃꯥꯅ ꯍꯥꯏꯔꯛꯏ ꯃꯁꯤꯗꯒꯤ ꯃꯃꯥꯟꯅꯕ ꯑꯅꯤꯒꯤ ꯆꯤꯡꯅꯕꯁꯤ ꯄꯣꯞ ꯇꯥꯔꯛꯂꯦ ꯃꯃꯥꯟꯅꯕ ꯑꯅꯤꯅꯁꯨ ꯆꯨꯝꯃꯦ ꯏꯇꯥꯎ ꯅꯪꯅ ꯀꯔꯤꯒꯨꯝꯕ ꯊꯕꯛ ꯑꯃ ꯇꯧꯔꯦ ꯅꯪꯒꯤ ꯑꯔꯣꯟꯕꯁꯨ ꯀꯦꯇꯨꯀꯤꯅ ꯎꯈ꯭ꯔꯦ ꯁꯦꯡꯅ ꯍꯥꯏꯌꯨ ꯅꯪꯅ ꯇꯧꯔꯤꯕ ꯊꯕꯛꯁꯤ ꯀꯔꯤꯅꯣ ꯅꯍꯥꯛ ꯂꯥꯏ ꯁꯥꯟꯅꯕ꯭ꯔꯥ ꯅꯪꯅ ꯇꯧꯔꯤꯕ ꯊꯕꯛꯁꯤ ꯀꯔꯤꯅꯣ ꯍꯥꯏꯌꯨ ꯍꯥꯏꯗꯨꯅ ꯃꯈꯣꯏꯅ ꯆꯞꯈꯠꯂꯛꯏ ꯑꯃꯨꯕꯤ ꯇꯥꯛꯊꯣꯛꯅꯤꯡꯗꯦ ꯀꯔꯝꯅ ꯍꯥꯏꯗꯣꯛꯀꯅꯤ ꯍꯥꯏꯗꯣꯛꯄꯗꯤ ꯄꯥꯝꯗꯕꯅꯤ ꯃꯥꯒꯤ ꯃꯥꯏꯊꯣꯡ ꯑꯁꯤ ꯀꯣꯏꯔꯦ ꯂꯩꯗꯨꯅ ꯉꯁꯥꯏꯒꯤ ꯂꯥꯏ ꯑꯗꯣꯝꯗ ꯌꯦꯡꯕꯅꯤ ꯂꯥꯏ ꯑꯗꯨꯁꯨ ꯃꯅꯥꯛꯇꯨꯗ ꯇꯨꯃꯤꯟ ꯂꯦꯞꯄꯤ ꯃꯥꯅ ꯀꯔꯤ ꯍꯥꯏꯔꯛꯄꯅꯣ ꯀꯔꯤ ꯈꯨꯝꯂꯛꯄꯅꯣ ꯍꯥꯏꯗꯨꯅ ꯑꯃꯨꯕꯤꯅ ꯉꯥꯏꯔꯤꯕꯅꯤ ꯃꯥꯅ ꯍꯥꯏꯔꯛꯄ ꯋꯥꯗꯣ ꯑꯃꯨꯕꯤꯅ ꯍꯥꯏꯒꯗꯕꯅꯤ ꯃꯁꯤꯗꯒꯤ ꯂꯥꯏ ꯑꯗꯨꯅꯁꯨ ꯑꯃꯨꯕꯤꯗ ꯍꯥꯏꯔꯔꯦ ꯃꯥꯒꯤ ꯃꯔꯝꯗ ꯍꯥꯏꯗꯣꯛꯀꯅꯨ ꯅꯍꯥꯛꯅ ꯅꯣꯡꯃꯒꯤ ꯅꯨꯃꯤꯗꯥꯡ ꯑꯃꯗ ꯃꯃꯜ ꯌꯥꯝꯅ ꯂꯩꯔꯕ ꯈꯨꯗꯣꯞ ꯑꯃꯈꯛ ꯐꯪꯈꯤ ꯍꯥꯏꯌꯨ ꯃꯗꯨꯒꯤ ꯃꯇꯦꯡꯗꯒꯤ ꯅꯪꯅ ꯆꯣꯡꯈꯠꯄ ꯉꯝꯕꯅꯤ ꯍꯥꯏꯌꯨ ꯅꯍꯥꯛ ꯂꯥꯏ ꯁꯥꯟꯅꯗꯦ ꯍꯥꯏꯗꯨꯅ ꯈꯨꯝꯃꯨ ꯍꯥꯏꯗꯨꯅ ꯂꯥꯏ ꯑꯗꯨꯅ ꯍꯥꯏꯔꯛꯄꯗꯒꯤ ꯑꯃꯨꯕꯤꯅ ꯋꯥꯔꯤꯗꯨ ꯍꯥꯏꯔꯛꯏ ꯑꯩꯉꯣꯟꯗ ꯈꯨꯗꯣꯞ ꯑꯃ ꯂꯩ ꯑꯗꯨꯒꯤ ꯃꯇꯦꯡꯅ ꯑꯩꯅ ꯆꯣꯡꯈꯠꯄ ꯉꯝꯕꯅꯤ ꯑꯩ ꯂꯥꯏ ꯁꯥꯟꯅꯕꯗꯤ ꯅꯠꯇꯦ ꯑꯗꯨꯒꯤ ꯃꯇꯦꯡꯅ ꯑꯩꯅ ꯇꯧꯕꯅꯤ ꯑꯗꯨꯝꯅ ꯍꯥꯏꯔꯛꯄꯗꯒꯤꯗꯤ ꯃꯃꯥꯟꯅꯕ ꯑꯅꯤꯁꯦ ꯊꯥꯖꯕ ꯉꯝꯗꯦ ꯑꯁꯦꯡꯕ꯭ꯔꯅꯦ ꯑꯗꯨꯕꯨ ꯀꯌꯥꯝ ꯆꯨꯝꯒꯦꯅꯦ ꯋꯥꯗꯣ ꯍꯟꯖꯤꯟ ꯇꯣꯏꯅ ꯍꯪꯂꯔꯤ ꯃꯅꯥꯛꯇ ꯂꯩꯔꯝꯕ ꯂꯝꯕꯤ ꯃꯇꯥꯏꯗ ꯆꯠꯂꯝꯕꯁꯤꯡ ꯑꯃꯨꯕꯤꯅ ꯇꯥꯎꯕꯒꯨꯝ ꯂꯩꯔꯝꯕ ꯃꯑꯣꯡ ꯃꯇꯧ ꯑꯗꯨꯗ ꯃꯈꯣꯏꯗꯤ ꯀꯤꯗꯨꯅ ꯄꯨꯟꯅ ꯃꯥꯡꯅꯈꯤꯕ ꯇꯥꯟꯖꯥꯅꯤ ꯑꯃꯨꯕꯤꯅ ꯑꯁꯦꯡꯕꯅꯤ ꯑꯗꯨꯒꯤ ꯃꯍꯩꯗꯨꯒꯤ ꯃꯇꯦꯡꯅ ꯑꯩꯅ ꯆꯣꯡꯈꯠꯄꯅꯤ ꯅꯈꯣꯏ ꯌꯦꯡꯒꯦꯔꯥ ꯍꯥꯏꯗꯨꯅ
मागी मसिंदगी करिगुम खरा सोनबा साइ अदुगा मागी मखादा ngasai gi heloi labse asi lepkre aduga amubise tamna tana paikhalapugum tawi masidagi mamana bani surare oh as magun jam leine haduna makhoi ani sole ketuki gi akibasu adumna sharanturan hajilak pasida khara makhaidi phare ketuki handana khudop leika harakpa magi mahi hebagi mong mato kaya sida ketuki se mongwanda wakhala makhan kibugum tore akiba khudimak thadokre masidagi makhoi punna muk chalasi haduna chatpa howe mamana bani channa wakhan chana bharale oh adum sole asumna adum lakko matam asida nupi si khul yore magi lekai yogadore yorum dai gi matamda mamana bani nangi itaw khudop tudi nang pro wadu harakpada amubina khome purakte ai thabak chatpada khudop tu pude ai gi mathalame mamana ba phena makhome as yamininge aseng bininge ai khosu nong photok ti pai bi aidena magi wadu da akuna sumateng pange amubi ai khosu nong photo nangna pai bu yauge yagadra amubi kari khumni mana nakanda onthora I adugi heloi labdi yengi heloi labena yani haduna khumkibadagi amubi nasu yani law changsi law haduna makhoi punna changna batoi mahak matik mayai seli habsida nupi ese adum pamjabugum tawkra male asumna makhoi gi yum asi yorare yum adu yorabada mama hoi mapa hoi punna thimne lekai gi misya matelame ngarang dagi nupi macha se mangkra hanabani asumna lakpasida mayam asi yom silli kari kamdobono wa kaya mangne ketukina thokiba thodosing asigi maramda asengba wari khudimak loile rame ibung ohum asina ai thawai kanbibani makhoi phattaba sing adugi makhutagi aibu kanbi hobani habagi wari kaya am libda mama mapa na makhoi ohum ya mathakale aduga ketuki gi mi engdi morwoina amubidani amubina magi masaji chokatpa ngamba kudop ama mangonda lei habsida nubi yesina hena mabu ngawki buntoi mamanaba nisu hanadagi huralakpanina mamanaba amubida leiriba khudop ase makhoi chumbi tabagum karigum kharadi adum phauki khudop ti leide leibnate hajilibani asumna wadi khara sanare lekai gi tilma mi ataisu nupi si phanglabanina makhoina atai tire thiba chakhiba atai thakiba singa dusu magi mathang pau pinakre nupi du lakle hayo haduna pau chinaki mama mapanina pen bedagi makhoi da karigum khara sasi haduna hairare matam masida amubina ayuki matam da khoi digi chak charalabani akhoi ko na charagi haduna yadre haira khara sasi haduna haira khara sai adubu mama na ba ani dudi chaba thakpa kari mata changre makhoi na amuk amubise kalakpagum tori makhoi punna hojik mangolda haira khara chare wari kaya ma sanari magi ming masak maming punna taknare asumna makhoi na haira chari ngai wari sari ngai matam masidadi khara laptan heloi labana amubu tuna kawi ngaga thoro haduna hanjin kawrari masidagi amubise thorang amsile aduga mahangna babung manunga chobudubu kadomdunu amuka changluke bahare mapasu ichamna asomna chalo yana kharamna chalo haduna hare yana kharomda amubi ingna tamathoki aduga heloi labduna mabu kori bisi kariguna hange matam masida hojima uchek ani paikre makhoi gi machinda kariguma khara sikkiba male makhoi na ngangna lol ai tahawe ai khange makhoi bu talo kariguma kanaba pusak amadi soidan maki oigani law nangna talo law hare amubina tanja sidaba karamna ai tu shekun pai bu heroine laiduna ishara tholaga payo talo kariguma kanaba amadi oigani adum tona harakpadagi amubisu yare mamana bisinga hawribuduna amu kari khangadaba habagi wakhalama amubina khale matam masida laiduna kuiroi yamathuna talo aduga amu naklakna batawse law tasilaw makhoi khungang asimakti wa marang kaina hawi makhoi gi leiriba yum masichu singyaga yamlamnadre naknare habaduni masidagi ujek anina masinda munariba makhoina paikba maikai adom tamna hojikti laiduna mateng palaga amubi talai mi leitaba tanja yelaga mahaki mathaka tonglaga pairaga sholaga dum chali asumna ujek ani sin munariba
ꯃꯈꯣꯏꯅ ꯄꯥꯏꯈꯤꯕꯁꯦ ꯆꯤꯡꯌꯥ ꯌꯧꯈ꯭ꯔꯦ ꯆꯤꯡꯌꯥꯔꯣꯝꯗ ꯍꯦꯂꯣꯏ ꯂꯥꯕꯅ ꯃꯥꯕꯨ ꯃꯇꯦꯡ ꯄꯥꯡꯂꯒ ꯑꯗꯨꯝ ꯄꯥꯏꯁꯤꯜꯂꯤ ꯑꯗꯨꯝ ꯆꯠꯂꯤ ꯍꯧꯖꯤꯛꯇꯤ ꯎꯆꯦꯛ ꯑꯅꯤꯗꯨꯅ ꯆꯤꯛꯅꯔꯤꯕ ꯃꯈꯣꯏꯒꯤ ꯃꯅꯥ ꯑꯗꯨ ꯌꯧꯔꯦ ꯈꯔ ꯋꯥꯡꯕ ꯎ ꯄꯥꯝꯕꯤ ꯑꯃꯒꯤ ꯃꯊꯛꯇ ꯃꯈꯣꯏ ꯑꯅꯤꯁꯦ ꯀꯟꯅ ꯃꯨꯟꯅꯔꯤ ꯎꯁꯥꯔ ꯇꯣꯡꯂꯒ ꯃꯆꯤꯟꯁꯤꯗ ꯀꯟꯅ ꯆꯤꯛꯅꯔꯤ ꯑꯁꯨꯝꯅ ꯆꯤꯛꯅꯔꯤꯉꯩ ꯇꯥꯟꯖꯥ ꯑꯁꯤꯗ ꯃꯈꯣꯏꯒꯤ ꯎ ꯄꯥꯝꯕꯤꯗꯨꯒꯤ ꯃꯈꯣꯡꯃꯛꯇꯗ ꯃꯈꯣꯏꯁꯤ ꯂꯩꯔꯔꯦ ꯂꯩꯕꯗꯒꯤ ꯃꯈꯣꯏ ꯑꯅꯤꯅ ꯃꯊꯛꯇꯒꯤ ꯑꯗꯨꯝ ꯃꯨꯟꯅꯔꯤꯕ ꯆꯤꯛꯅꯔꯤꯕꯁꯦ ꯉꯥꯏꯍꯥꯛꯇꯪꯒꯤ ꯃꯇꯨꯡꯗꯗꯤ ꯃꯈꯥꯗ ꯄꯣꯞ ꯇꯥꯔꯛꯈꯤ ꯃꯈꯥꯗ ꯇꯥꯔꯛꯄ ꯃꯇꯝ ꯑꯁꯤꯗꯗꯤ ꯇꯥꯔꯛꯂꯤꯕꯁꯤ ꯑꯃꯗ ꯑꯣꯏꯗ꯭ꯔꯦ ꯈꯨꯗꯣꯞ ꯑꯅꯤꯅꯤ ꯈꯨꯗꯣꯞ ꯑꯅꯤ ꯇꯥꯔꯛꯈꯤ ꯃꯁꯤ ꯇꯥꯔꯛꯄꯁꯤ ꯎꯕꯗꯒꯤ ꯂꯥꯏ ꯑꯁꯤꯅ ꯇꯨ ꯇꯥꯔꯛꯂꯦ ꯈꯨꯜꯂꯣ ꯍꯥꯏꯔꯛꯏ ꯌꯥꯝꯅ ꯊꯨꯅ ꯑꯃꯨꯕꯤꯅ ꯈꯨꯗꯣꯞ ꯑꯅꯤꯁꯦ ꯊꯞ ꯈꯨꯟꯖꯤꯜꯂꯤ ꯑꯗꯨꯒ ꯂꯥꯏ ꯑꯁꯤꯒꯤ ꯃꯊꯛꯇ ꯇꯣꯡꯂꯒ ꯃꯈꯣꯏ ꯑꯅꯤꯁꯦ ꯆꯣꯡꯕꯣꯏ ꯄꯥꯏꯕꯣꯏ ꯇꯧꯔꯒ ꯌꯥꯝꯅ ꯊꯨꯅ ꯂꯥꯛꯏ ꯈꯔ ꯍꯥꯡꯕ ꯂꯝꯍꯥꯡ ꯑꯃꯗ ꯃꯈꯣꯏ ꯑꯅꯤ ꯂꯦꯞꯄꯤ ꯍꯦꯂꯣꯏ ꯂꯥꯕꯅ ꯑꯁꯤ ꯀꯔꯤꯅꯣ ꯁꯤꯕꯣ ꯌꯦꯡꯉꯣ ꯃꯁꯤ ꯀꯔꯤꯅꯣ ꯌꯦꯡꯉꯣ ꯍꯥꯏꯔꯛꯏ ꯑꯃꯨꯕꯤꯅ ꯑꯁꯤꯗꯤ ꯀꯔꯝꯅ ꯌꯦꯡꯗꯣꯏꯕ ꯀꯔꯤꯅꯣ ꯁꯤꯕꯣ ꯈꯨꯗꯣꯞ ꯑꯅꯤꯗꯣ ꯑꯃ ꯍꯥꯟꯅ ꯄꯨꯊꯣꯔꯛꯄ ꯃꯇꯝ ꯑꯁꯤꯗ ꯏꯔꯪ ꯂꯪꯉꯤ ꯇꯁꯦꯡꯅꯃꯛ ꯂꯥꯏꯒꯤ ꯃꯍꯩ ꯌꯥꯎꯕ ꯈꯨꯗꯣꯞꯁꯨ ꯃꯥꯜꯂꯤ ꯑꯃꯨꯕꯤꯅ ꯂꯪꯉꯤꯍꯦ ꯀꯩꯅꯣꯅꯦ ꯀꯔꯤ ꯈꯨꯗꯣꯞꯅꯣ ꯁꯤꯕꯣ ꯍꯥꯏꯗꯨꯅ ꯌꯥꯝꯅ ꯉꯛꯅ ꯌꯦꯡꯉꯤ ꯃꯇꯝ ꯑꯁꯤꯗ ꯂꯥꯏ ꯑꯗꯨꯗꯤ ꯈꯪꯂꯦ ꯑꯣ ꯂꯥꯏꯒꯤ ꯃꯍꯩ ꯄꯨꯕ ꯈꯨꯗꯣꯞꯅꯤ ꯀꯔꯤ ꯃꯍꯩ ꯌꯥꯎꯕꯅꯣ ꯑꯃꯨꯛꯇꯤ ꯌꯦꯡꯉꯣ ꯀꯔꯤ ꯃꯍꯩ ꯌꯥꯎꯕꯅꯣ ꯑꯃꯨꯛꯇꯤ ꯌꯦꯡꯉꯣ ꯍꯥꯏꯔꯛꯏ ꯑꯗꯨꯝꯅ ꯍꯥꯏꯔꯛꯄꯗꯒꯤꯗꯤ ꯑꯃꯨꯕꯤꯅꯁꯨ ꯀꯔꯤꯒꯨꯝꯕ ꯈꯔ ꯌꯦꯡꯂꯒꯦ ꯍꯥꯏꯗꯨꯅ ꯈꯜꯂꯛꯏ ꯂꯥꯏꯁꯤꯅ ꯍꯥꯏꯔꯛꯏ ꯁꯣꯜꯂꯨ ꯍꯦ ꯈꯨꯗꯣꯞ ꯅꯍꯥꯛꯀꯤ ꯃꯍꯩꯒꯤ ꯄꯥꯡꯒꯜ ꯑꯗꯣ ꯑꯩꯉꯣꯟꯗ ꯄꯤꯅꯕꯤꯌꯨ ꯅꯍꯥꯛꯀꯤ ꯃꯍꯩꯒꯤ ꯄꯥꯡꯒꯜ ꯑꯗꯣ ꯑꯩꯉꯣꯟꯗ ꯌꯥꯎꯍꯟꯕꯤꯌꯨ ꯍꯥꯏꯌꯨ ꯃꯇꯝ ꯑꯁꯤꯗ ꯀꯔꯤ ꯇꯧꯕꯅꯣ ꯌꯦꯡꯁꯤ ꯍꯥꯏꯔꯛꯏ ꯑꯃꯨꯕꯤꯁꯨ ꯍꯦꯂꯣꯏ ꯂꯥꯕꯅ ꯍꯥꯏꯔꯤꯕ ꯋꯥꯗꯨꯃꯛ ꯆꯞ ꯃꯥꯟꯅꯅ ꯃꯥꯅ ꯍꯥꯏꯔꯝꯃꯤ ꯑꯁꯨꯝꯅ ꯍꯥꯏꯈꯤꯕꯗꯒꯤ ꯉꯥꯏꯍꯥꯛꯇꯪꯒꯤ ꯃꯇꯨꯡꯗꯗꯤ ꯑꯃꯨꯕꯤꯁꯦ ꯐꯨꯠ ꯃꯥꯡꯈꯤꯔꯝꯃꯤ ꯍꯦꯂꯣꯏ ꯂꯥꯕꯅ ꯃꯥꯡꯈ꯭ꯔꯦ ꯑꯃꯨꯕꯤ ꯇꯣꯏꯅ ꯇꯣꯏꯅ ꯃꯥꯅ ꯀꯣꯏꯊꯤ ꯊꯤ ꯂꯥꯏ ꯃꯥꯅ ꯐꯥꯎꯕ ꯑꯃꯨꯕꯤꯁꯤ ꯎꯕ ꯐꯪꯈꯤꯗ꯭ꯔꯦ ꯑꯃꯨꯕꯤ ꯃꯥꯡꯈ꯭ꯔꯦ ꯃꯥꯁꯨ ꯀꯣꯏꯂꯩꯗꯨꯅ ꯌꯦꯡꯉꯤ ꯀꯔꯥꯡꯂꯣꯝꯗꯒꯤ ꯑꯃꯨꯛ ꯌꯦꯡꯉꯤ ꯀꯔꯥꯡꯂꯣꯝꯗꯒꯤ ꯌꯦꯡꯉꯗꯤ ꯎꯕꯗ ꯌꯦꯡꯒꯦ ꯍꯥꯏꯗꯨꯅ ꯃꯥꯅ ꯇꯧꯔꯤꯕꯖꯥꯠꯅꯤ ꯑꯗꯨꯕꯨ ꯀꯔꯤꯝꯇ ꯎꯗ꯭ꯔꯦ ꯃꯥꯡꯈꯤꯕꯗꯒꯤ ꯉꯥꯏꯍꯥꯛꯇꯪꯁꯦ ꯉꯛꯆꯥꯅꯅ ꯃꯥ ꯂꯩ ꯑꯁꯨꯝꯅ ꯉꯛꯆꯥꯅꯔꯤꯉꯩ ꯃꯇꯝ ꯑꯁꯤꯗꯗꯤ ꯃꯥꯁꯨ ꯒ꯭ꯌꯥꯟ ꯃꯥꯡꯂꯛꯂꯦ ꯀꯗꯣꯝ ꯂꯩꯈ꯭ꯔꯕꯅꯣꯅꯦ ꯃꯥꯡꯈ꯭ꯔꯦ ꯍꯥꯏꯅ ꯃꯥꯅꯁꯨ ꯀꯣꯏꯊꯤ ꯊꯤꯔꯦ ꯐꯪꯕ ꯀꯧꯕ ꯂꯩꯇ꯭ꯔꯦ ꯃꯤꯅꯠ 10ꯔꯣꯝꯒꯤ ꯃꯇꯨꯡꯗꯗꯤ ꯑꯃꯨꯕꯤꯁꯦ ꯐꯨꯠ ꯐꯥꯎꯗꯣꯔꯛꯏ ꯑꯃꯨꯛ ꯃꯥꯒꯤ ꯃꯅꯥꯛꯇꯝꯅ ꯃꯁꯤ ꯇꯧꯕ ꯌꯥꯕ ꯊꯕꯛ ꯅꯠꯇꯦ ꯂꯪꯊꯣꯛꯈ꯭ꯔꯒꯦ ꯍꯥꯏꯔꯛꯏ ꯃꯇꯝ ꯑꯁꯤꯗ ꯂꯥꯏ ꯑꯗꯨꯅ ꯀꯔꯤ ꯃꯍꯩꯅꯣ ꯃꯥꯡꯕ ꯍꯩꯕꯒꯤꯔ ꯍꯪꯉꯤ ꯑꯃꯨꯕꯤꯅ ꯃꯥꯡꯕꯗꯤ ꯍꯩ ꯍꯥꯏꯕꯨ ꯀꯗꯥꯏꯗ ꯐꯥꯎꯗꯣꯛꯀꯗꯕꯅꯣ ꯀꯗꯥꯏꯗ ꯊꯣꯛꯀꯗꯕꯅꯣꯁꯨ ꯈꯪꯗꯦ ꯑꯩꯅ ꯍꯧꯖꯤꯛꯀꯤꯗꯤ ꯁꯣꯜꯂꯒ ꯃꯥꯡꯒꯨꯕꯅꯤ ꯑꯗꯨꯕꯨ ꯏꯁꯨꯛ ꯁꯨꯛꯂꯕ ꯎꯃꯪ ꯁꯥ ꯀꯩꯇꯅ ꯄꯤꯛ ꯊꯟꯕ ꯑꯃꯗ ꯑꯗꯨꯗꯅ ꯑꯩꯅ ꯇꯥꯔꯨꯔꯤꯕ ꯑꯗꯨꯒꯗꯤ ꯇꯥꯏꯕꯪ ꯃꯤ ꯑꯩꯕꯨ ꯎꯕꯗ ꯃꯈꯣꯏ ꯁꯥꯁꯤꯡ ꯑꯗꯨꯅ ꯑꯩꯕꯨ ꯆꯥꯒꯗꯕꯒꯤ ꯄꯥꯏꯁꯤꯜꯂꯛꯄꯅꯤ ꯑꯩꯁꯨ ꯀꯤꯗꯨꯅ ꯑꯃꯨꯛ ꯍꯟꯅ ꯁꯣꯟꯕꯅꯤ ꯑꯗꯨꯗꯅ ꯏꯁꯤꯡ ꯃꯌꯥꯏ ꯏꯄꯥꯛ ꯑꯃꯗꯅꯤ ꯑꯩꯅ ꯐꯥꯎꯗꯣꯔꯛꯏꯕ ꯑꯗꯨꯒ ꯑꯃꯨꯛꯀꯁꯨ ꯃꯊꯪ ꯑꯩꯅ ꯑꯃꯨꯛ ꯁꯣꯜꯂꯤ ꯑꯗꯨꯗꯅ ꯃꯤꯒꯤ ꯃꯇꯩ ꯃꯅꯥꯎ ꯂꯩꯕ ꯌꯨꯝ ꯑꯃꯒꯤ ꯃꯅꯨꯡꯗꯅꯤ ꯐꯥꯎꯗꯣꯔꯛꯏꯕ ꯀꯗꯥꯏꯗ ꯐꯥꯎꯗꯣꯛꯀꯅꯨꯁꯨ ꯈꯪꯗꯦ ꯃꯇꯝ ꯆꯥꯗ ꯅꯥꯇꯩ ꯆꯥꯗꯕꯗꯤ ꯌꯥꯝꯅ ꯊꯣꯛꯏ ꯑꯔꯣꯏꯕꯅ ꯁꯣꯟꯕꯗꯅ ꯅꯪꯒꯤ ꯃꯅꯥꯛꯇ ꯑꯃ ꯂꯥꯛꯑꯦ ꯃꯁꯤ ꯂꯪꯊꯣꯛꯈ꯭ꯔꯁꯦ ꯑꯩꯅ ꯃꯥꯡꯂꯒ ꯊꯣꯛꯐꯝ ꯑꯁꯤꯁꯨ ꯀꯗꯥꯏꯗꯅꯣ ꯈꯪꯗꯕꯅꯤꯅ ꯃꯁꯤ ꯄꯥꯏꯔꯒꯨꯝꯁꯤ ꯍꯥꯏꯗꯨꯅ ꯈꯨꯗꯣꯞ ꯑꯁꯦ ꯂꯪꯊꯣꯛꯅꯕ ꯇꯧꯏ ꯑꯗꯨꯕꯨ ꯌꯥꯗ꯭ꯔꯦ ꯍꯦꯂꯣꯏ ꯂꯥꯕꯁꯤꯅ ꯊꯝꯖꯤꯜꯂꯨ ꯃꯁꯤꯒꯤ ꯀꯔꯝꯅ ꯇꯧꯒꯗꯒꯦ ꯀꯔꯝꯅ ꯄꯥꯡꯊꯣꯛꯀꯗꯒꯦ ꯍꯥꯏꯕ ꯊꯕꯛ ꯈꯨꯗꯤꯡꯃꯛꯁꯤꯡ ꯑꯁꯦ ꯈꯪꯅꯕ ꯍꯣꯠꯅꯁꯤ ꯄꯥꯏꯁꯤꯜꯂꯨ ꯑꯃꯗꯨꯁꯨ ꯌꯦꯡꯁꯤ ꯍꯥꯏꯔꯛꯏ ꯈꯨꯗꯣꯞ ꯑꯃꯗꯨꯃꯨꯛ ꯂꯧꯊꯣꯔꯛꯏ ꯈꯨꯗꯣꯞ ꯑꯅꯤ ꯑꯁꯤꯒꯤ ꯃꯑꯣꯡꯁꯦ ꯆꯞ ꯃꯥꯟꯅꯔꯝꯃꯤ ꯃꯥꯟꯅꯕꯗꯒꯤ ꯑꯃꯨꯕꯤꯅ ꯆꯞ ꯃꯥꯟꯅꯩ ꯉꯁꯥꯏꯒꯤꯗꯨ ꯑꯣꯏꯔ ꯃꯥꯜꯂꯦ ꯂꯪꯊꯣꯛꯑꯝꯃꯁꯤꯔꯥ ꯍꯥꯏꯗꯨꯅ ꯇꯧꯏ ꯑꯗꯨꯕꯨ ꯌꯥꯗ꯭ꯔꯦ ꯑꯅꯤꯃꯛ ꯄꯥꯏꯁꯤꯜꯂꯨ ꯅꯪꯒꯤ ꯅꯇꯥꯎ ꯑꯅꯤꯗꯣ ꯅꯪꯕꯨ ꯉꯥꯏꯔꯝꯂꯒꯅꯤ ꯍꯣꯔꯦꯟ ꯑꯍꯤꯡ ꯑꯊꯦꯡꯕ ꯃꯇꯝꯗ ꯅꯪꯒꯤ ꯅꯇꯥꯎꯁꯤꯡ ꯄꯨꯟꯗ꯭ꯔꯕ ꯇꯥꯟꯖꯥꯗ ꯏꯕꯥꯅꯤꯈꯛ ꯌꯦꯡꯁꯤ ꯍꯥꯏꯔꯛꯏ ꯑꯁꯨꯝꯅ ꯌꯥꯔꯔꯦ ꯑꯗꯨꯕꯨ ꯑꯃꯨꯕꯤꯗ ꯇꯁꯦꯡꯅ ꯑꯃ ꯇꯟꯈ꯭ꯔꯕꯅꯤ ꯃꯥꯡꯕꯗꯤ ꯌꯥꯏ ꯍꯥꯏꯕꯨ ꯀꯔꯥꯏꯗ ꯀꯔꯝꯅ ꯐꯥꯎꯗꯣꯛꯀꯅꯤ ꯍꯥꯏꯕ ꯈꯪꯗ꯭ꯔꯦ ꯑꯃꯨꯛꯅꯃꯛ ꯖꯪꯒꯜꯗ ꯑꯗꯨꯒ ꯑꯃꯨꯛꯅꯃꯛ ꯏꯁꯤꯡ ꯏꯌꯥꯏꯗ ꯑꯃꯨꯛꯅꯃꯛ ꯃꯤ ꯃꯇꯩ ꯃꯅꯥꯎ ꯂꯩꯕ ꯌꯨꯝ ꯑꯃꯗ ꯐꯥꯎꯗꯣꯛꯂꯨꯕ ꯑꯁꯤꯒꯨꯝꯕ ꯃꯊꯣꯡ ꯆꯥꯗꯕ ꯀꯌꯥ ꯑꯃ ꯇꯧꯕꯁꯤꯗ ꯃꯥꯁꯦ ꯇꯁꯦꯡꯅ ꯑꯃ ꯇꯜꯂꯝꯃꯤ ꯑꯁꯨꯝꯅ ꯌꯥꯝꯅ ꯊꯨꯅ ꯍꯦꯂꯣꯏ ꯂꯥꯕꯁꯤꯒꯤ ꯃꯇꯦꯡꯗꯒꯤ ꯑꯃꯨꯛ ꯍꯟꯅ ꯉꯁꯥꯏꯒꯤ ꯌꯨꯝ ꯑꯗꯨꯒꯤ ꯃꯅꯥꯛꯇ ꯑꯃ ꯂꯥꯛꯂꯔꯦ ꯌꯦꯅꯈꯥꯔꯣꯝꯗꯒꯤ ꯑꯃꯨꯕꯤ ꯏꯪꯅ ꯇꯞꯅ ꯊꯣꯔꯛꯏ ꯑꯁꯨꯝꯅ ꯑꯃꯨꯛ ꯃꯃꯥꯟꯅꯕ ꯑꯅꯤ ꯃꯈꯣꯏ ꯄꯨꯜꯂꯔꯦ ꯑꯍꯜꯁꯤꯡ ꯑꯗꯨꯒꯁꯨ ꯋꯥꯔꯤ ꯁꯥꯟꯅꯔꯦ ꯀꯦꯇꯨꯀꯤꯒꯁꯨ ꯋꯥꯔꯤ ꯀꯌꯥ ꯑꯃ ꯁꯥꯔꯒ ꯑꯩꯈꯣꯏ ꯆꯠꯂꯒꯦ ꯍꯥꯏꯗꯨꯅ ꯃꯈꯣꯏ ꯄꯨꯟꯅ ꯂꯥꯛꯏ
Asumna mamanaba ahum ase wari sa sana nungai nungai body kaya ama saraga dum lakpasina yum yoki khangudre ngasi gi numidangi matamdasu makoina party ma tawsira haire yuda ka hena ngaujaba pamjaba misingina party tawsi habada adum amu bifi yai mamanaba ani na khallibana tongan ma thora ngamani numidangi matamasida makoi si party ma punna sem sakre makoi gidi hanik punpham lampa aduni heloi labsu kharanganna amu bi unaki amu bina aina koraktrabdi nang lakano horen ahinga thengo matamda punsi haduna pau bi khibadagi heloi labsu thoraktabani adubu khwaidagi hena maru oidebadi ngasai mana purakhiba khudopsing ase makoi adum wari sana sana adum lakpa matamasida magi purikhawda hapkhibado magta lokto hodre khudop asisu purikhaw tongan tongan nakan nakan hapkhibani makoi hojikti yu thakpa yaba thakle ngawba yaba ngawre mamanaba ani dudi ngawdabani ngawsinaribani makoi ni hena palabadi amu bise ngawhanbani makoi gi masada singnaba karigum kharadi leiribani khudop ado magi masara soitan mukiyarongani matam mayamana mana tharamoi khudop yawdabada mana karamna mai shongani habigi wakhalama makoi gi masada phawrubani makoi na khaluribana paiba ngambagi khudop ni hadana khallubani asumna amu bisu bab oidabadagi yu setap tana thalaga pangawda ngawrare aduga ai yadre he haraga mahakte dum taki mamana bani se mikup asida makoi gi thorang ama laklare mahakse gyan tadra male amukti lenghalo hadana lenghal hawdoi hawdolo ba matamdadi mamana ba amu bise kari mata lengdre masidagi mamana ba phena hana yes adudi ayengi haduna magi puri khaw yelom thangbadu humloi yelom thangbade he humlobagadi khudop ase adum thengrare adum urare hek puthorapadu numidang asida maingal dona mirik langna kabe masi ubdadi ani se he leire adudi karam shongani haduna makoi se chonmagi marondi khangdabanina adum leirari matam asida phena maroldi khangdine adubu icham chamba londa amuktang cholaga yengsirani haduna adum khalli maron khangdabanin ani ase adum gyan ngawre mataw asumna lampak asida makoi ningaklingai gyan mamduna kari tawsigi kari chonsigi haduna ledingai tanja asida mamana ba mubise mikap thorakputigi makoi ase amubina khangkiba tare aiko isiansi law haduna makoi ani se yam theko bakai kan chenki aduga khara subba usu marang kain hawba amagi marumda makoi se tumina lumlaga lekhibagi mowang ama tawri asumna makoi na amubi laktana ba haduna amubina udana ba haduna makoi na lumlingai tanja asida phe amadi akut wari sanai umad makoi ni nga thanaraga wahine phe na hana hairari ngasigidi aina hana akoi na thamage aduga aisu kari kamdobuna habado ai yelage aduga mathangi numitana nakoi da thamo akun kume yai aduga nangna baikraba tung amuk lord padi aroi ko loladi takthuna rakani lantuna rakani ko asumna re asumna adum hainari ngai phenamo kari maron chonduni sibo kari haduni sibo asumna hainari ngai akun mukume yes ekona cheleise soire amado yu kana nga horibani mangona tawsinaraga maron changse aduga badaragati ekona soidan muki khangmusi ai lao magam nakachase aduga hangmusi law haduna phu hawgale akoti mang thaba hore aduga phedi tungna tama lahore masibu kadi songani kari songadagi ai haduna adum chole akut adum mang tharag chale asumna tungdali horiba phena magi masindagi magi wakana pharokpa makaktang tamna cholure adubu mapa sanana hek chumba habdu tarure masi khudop asigi maise aingona muktang hoirebadi aingona muktang yarabadi phanida haduna mana choli asumna hek cholubadagi khudop adugi maise mangonda pikramale mangonda yaukramale phanamna sangna akut adum chale laune panta horongne hangusi laune amado taragla lengni laune mangonda hangla khangni laune is akoi paiba ngamani haduna adum made harau choluri adubu akunna laune haduna toina koba matam asida kari mata pakhum piraktre laktabadi akuchu karino nangsu kadar tawrabra haduna magi mai thongasi onthorei
ꯑꯣꯟꯊꯣꯔꯛꯄ ꯃꯇꯝꯗꯗꯤ ꯂꯩꯇ꯭ꯔꯦ ꯑꯗꯨꯕꯨ ꯑꯀꯨꯠ ꯑꯁꯦ ꯈꯪꯄ꯭ꯔꯦꯛ ꯈꯪꯅꯧ ꯏꯃꯥ ꯍꯥꯏꯗꯨꯅ ꯃꯥꯒꯤ ꯃꯥꯏꯊꯣꯡꯁꯦ ꯑꯣꯟꯊꯣꯛꯈꯤ ꯀꯔꯤꯒꯤꯗꯃꯛ ꯈꯪꯂꯤꯕ ꯃꯥꯒꯤ ꯃꯈꯣꯡ ꯃꯌꯥꯗ ꯏꯅꯛ ꯅꯛꯅ ꯍꯥꯃꯦꯡ ꯑꯃꯈꯛ ꯃꯦ ꯈꯣꯡꯗꯨ ꯂꯩꯔꯝꯃꯤ ꯍꯥꯃꯦꯡ ꯑꯗꯨ ꯎꯕꯗ ꯑꯀꯨꯠꯁꯤ ꯀꯗꯥꯏꯗꯒꯤ ꯍꯥꯃꯦꯡꯅꯣ ꯍꯥꯏꯗꯨꯅ ꯄꯥꯏꯊꯣꯛꯈꯤꯕꯅꯤ ꯇꯁꯦꯡꯅꯃꯛ ꯍꯥꯃꯦꯡ ꯑꯁꯤꯕꯨ ꯀꯃꯥꯏꯅ ꯇꯧꯈ꯭ꯔꯤꯕꯅꯣ ꯍꯌꯦꯡ ꯋꯥꯔꯤ ꯑꯁꯤꯒꯤ ꯃꯈꯥ ꯉꯥꯏꯃꯤꯟꯅꯁꯤ ꯉꯁꯤꯒꯤ ꯂꯣꯏꯁꯤꯜꯂꯛꯄ ꯃꯇꯝ ꯑꯁꯤꯗ ꯍꯥꯃꯦꯡ ꯑꯃꯈꯛ ꯑꯀꯨꯠꯀꯤ ꯃꯅꯥꯛꯇ ꯂꯩꯔꯝꯂꯤꯕꯁꯦ ꯀꯔꯤ ꯀꯝꯗꯧꯈꯤꯕ ꯃꯥꯜꯂꯤ ꯃꯌꯥꯝꯒꯤ ꯋꯥꯈꯜꯗ ꯐꯥꯎꯕꯤꯔꯛꯄꯁꯤꯡ ꯀꯃꯦꯟꯗ ꯍꯥꯏꯕꯤꯔꯝꯃꯨ ꯑꯗꯨꯒ ꯃꯈꯣꯏꯅ ꯈꯨꯜꯂꯨꯔꯤꯕ ꯃꯈꯣꯏꯅ ꯂꯧꯔꯨꯔꯤꯕ ꯈꯨꯗꯣꯞ ꯑꯁꯤꯅ ꯀꯔꯝꯕ ꯃꯈꯜꯒꯤ ꯈꯨꯗꯣꯞ ꯑꯣꯏꯔꯨꯔꯤꯕꯖꯥꯠꯅꯣ ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ